ꯈꯨꯡꯒꯪꯗꯒꯤ ꯂꯥꯛꯑꯒ ꯚꯥꯔꯥꯗ ꯂꯩꯕ ꯅꯪ ꯄꯥꯔꯤ ꯏꯝꯐꯥꯜꯗꯒꯤ ꯂꯥꯞꯅ ꯂꯩꯕ ꯈꯨꯡꯒꯪ ꯑꯃꯗ ꯄꯣꯛꯆꯕ ꯆꯝꯖꯔꯕ ꯅꯨꯄꯥ ꯑꯃꯅꯤ ꯃꯍꯥꯛꯀꯤ ꯄꯨꯟꯁꯤꯔꯣꯜꯗꯤ ꯑꯋꯥ ꯑꯅꯥ ꯇꯥꯔꯕ ꯇꯥꯔꯕꯤꯁꯤꯡꯕꯨ ꯃꯇꯦꯡ ꯄꯥꯡꯕ ꯃꯤꯅꯨꯡꯁꯤ ꯆꯥꯎꯕ ꯏꯆꯝ ꯆꯝꯅ ꯍꯤꯡꯖꯕ ꯄꯨꯟꯁꯤꯅꯤ ꯂꯧꯎ ꯁꯤꯡꯎꯕ ꯃꯅꯥ ꯃꯁꯤꯡ ꯊꯥꯕ ꯃꯤꯒꯤ ꯈꯨꯂꯪ ꯆꯠꯄꯅ ꯃꯥꯒꯤ ꯃꯊꯧ ꯄꯥꯔꯤ ꯃꯍꯥꯛꯀꯤ ꯑꯉꯥꯡ ꯑꯣꯏꯔꯤꯉꯩꯗꯒꯤ ꯈ꯭ꯋꯥꯏꯗꯒꯤ ꯄꯥꯝꯖꯔꯛꯄꯗꯤ ꯑꯗꯨꯛ ꯌꯥꯝꯅ ꯉꯥꯎꯔꯤꯗꯨꯕꯨ ꯑꯩ ꯉꯥꯎꯗꯦ ꯑꯩ ꯉꯥꯎꯗꯦ ꯆꯥꯔꯣꯏ ꯉꯥꯡꯗꯦ 다농인 하오 ꯅꯪꯁꯦ ꯐꯖꯕ ꯊꯤꯕꯁꯨ ꯌꯥꯝ ꯍꯩ ꯑꯔꯦꯝꯕ ꯈꯟꯕꯁꯨ ꯌꯥꯝ ꯍꯩꯀꯣ 아이브로 ꯑꯗꯨꯒ ꯅꯁꯥꯒꯤ ꯑꯣꯏꯅꯗꯤ ꯇꯧꯊꯣꯔꯛꯄꯗ ꯌꯥꯝ ꯆꯨꯁꯟꯅꯗꯦ ꯄꯛꯆꯗꯦꯕ ꯌꯦꯡꯐꯝ ꯑꯃ 이khang ꯈꯪꯗꯦꯗ ꯃꯑꯣꯡ ꯃꯔꯤꯜ ꯇꯥꯗꯅ ꯁꯦꯠꯆꯥꯏ 아이브 얌 티려보 ꯈꯪꯗꯦ ꯈꯔ ꯑꯗꯨꯝ ꯊꯤ ꯍꯥꯏꯇꯥꯏ 아도 누파티 마마니다 ꯑꯁ ꯌꯥꯖꯔꯦ ꯕꯨꯡꯉꯣ ꯀꯨꯆꯨꯗꯨꯒ ꯈꯨꯊꯤꯗꯨꯒ ꯑꯁ ꯃꯤꯂꯧꯕꯤ 하이금러드나 사키 낭나 바이비레디 kitang yangdong mali paigiro Ima, asin giga payo haimi. se ang to pairo ke droge Ima, away giga haimi siwa ima. 닥터 ꯑꯩ ꯑꯝꯇ ꯆꯪꯖꯔꯛꯀꯦ 타이베마 ꯅꯪ ꯑꯣꯏꯔꯦ ꯀꯔꯤ ꯂꯩꯔꯦ ꯀꯔꯤ ꯋꯥꯅꯣ ꯑꯩ ꯍꯨ ꯄꯥꯝꯃꯤ ꯍꯨ Oh my god Yes. Dukan pambahay basta niya. Hina. Tagi na, dagi yaw na ba? Kangida na. Ay tapi yung siya. Siya. Kayo skinnya, matami na. Na. Sumay to ba? Kangida na. ꯍꯦꯛ ꯈꯟꯕꯗꯅꯦ ꯄꯣꯛꯀꯥꯁꯦ ꯐ꯭ꯔꯪ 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 ꯀꯥꯞꯄꯕꯅꯤꯅꯦ ꯑꯩ ꯑꯩ ꯍꯟꯗꯛ ꯈꯔ ꯔꯤꯂꯦꯛꯁ ꯇꯧꯕ ꯄꯥꯝꯃꯤ ꯁ꯭ꯇꯗꯤꯗ ꯃꯥꯏ ꯈꯔ ꯑꯣꯟꯁꯟꯅꯤꯡꯉꯤ ꯅꯪ ꯑꯩꯗꯤ ꯍꯟꯖꯜꯀꯗꯣꯔꯦ Kayo kay de, padukan pamidugane. Nungay na panbihoro. Ay di ne, isa si puro ka ipap sa kakage. ꯅꯪ ꯋꯥꯍꯩ ꯈꯨꯗꯤꯡꯒꯤ ꯄꯥꯟꯗꯨꯀꯥꯟ ꯐꯝꯃꯤ ꯅꯪ ꯑꯩ ꯌꯥꯝ ꯂꯧꯍꯟꯅꯤꯡꯉꯗꯤ ꯂꯧ ꯇꯥꯔꯦꯗꯅ ꯅꯪꯁꯦ ꯄꯥꯈꯪ ꯑꯄꯠꯄꯅꯤ. ꯑꯩꯗꯤ ꯄꯠꯄ ꯅꯠꯇꯦ ꯄꯨꯝꯕꯅꯤ ꯃꯤꯅ ꯍꯥꯏꯅꯕꯗ ꯅꯪꯒꯤ ꯍꯩꯖꯕꯣꯠ ꯌꯥꯝ ꯆꯥꯎꯅ ꯄꯨꯅꯤ ꯍꯥꯏ ꯃꯄꯥꯟ ꯂꯝꯒꯤ ꯍꯤꯟꯗꯤ ꯐꯤꯂꯝꯒꯤ ꯃꯑꯣꯡꯗ ꯀꯦꯛ ꯀꯛꯀꯅꯤ ꯍꯥꯏ ꯆꯨꯝꯕ꯭ꯔꯥ ꯅꯪꯁꯤ ꯂꯥꯛꯀꯗꯕꯅꯤꯀꯣ